السلام عليكم ورحمة الله وبركاته. وعليكم السلام ورحمة الله وبركاته. ꯃꯧꯂꯥꯅꯥ, ꯉꯔꯥꯡꯁꯤ ꯁꯣꯁꯤꯌꯦꯜ ꯃꯦꯗꯤꯌꯥꯗ ꯃꯗꯔꯁꯥ ꯗꯥꯔꯨꯜ ꯍꯨꯐꯥꯖ ꯑꯁꯤꯗ ꯌꯥꯝꯅ ꯄꯤꯛꯂꯤꯕ ꯑꯉꯥꯡ ꯑꯃ ꯍꯥꯐꯤꯖ ꯂꯣꯏ, ꯑꯗꯨꯒ ꯃꯥꯅ ꯍꯥꯐꯤꯖ ꯂꯣꯟꯕ ꯍꯧꯔꯛꯄꯗꯒꯤ ꯂꯣꯏꯕ ꯐꯥꯎꯒꯤ ꯃꯇꯝꯁꯤꯁꯨ ꯌꯥꯝ ꯇꯦꯜꯂꯦꯅ ꯇꯥꯕ꯫ ꯑꯗꯣ ꯃꯥꯡꯗ ꯂꯩꯔꯤꯕ ꯑꯉꯥꯡꯁꯤꯔ, ꯃꯧꯂꯥꯅꯥ? ꯃꯥꯅꯤ, ꯃꯥꯅꯤ꯫ ꯑꯣ, ꯃꯥꯒꯤ ꯃꯇꯥꯡꯗ, ꯍꯥꯏꯗꯤ ꯃꯥꯁꯤ ꯀꯔꯝꯕ ꯃꯇꯝꯗ ꯃꯗꯔꯁꯥ ꯗꯥꯔꯨꯜ ꯍꯨꯐꯥꯖ ꯑꯁꯤꯗ ꯗꯥꯈꯂꯥ ꯂꯧꯈꯤ, ꯑꯗꯨꯒ ꯃꯇꯝ ꯀꯌꯥꯝ ꯆꯪꯈꯤ ꯃꯥꯒꯤ ꯍꯤꯐꯖ ꯂꯣꯟꯕꯗ, ꯑꯗꯨꯒꯤ ꯁꯟꯗꯣꯛꯄ ꯈꯔ ꯍꯥꯏꯕꯤꯌꯨ꯫ ꯑꯉꯥꯡ ꯑꯁꯤꯒꯤ ꯃꯃꯤꯡ ꯃꯨꯍꯝꯃꯗ ꯑꯥꯔꯤꯁ, ꯑꯄꯣꯛꯄꯅ ꯃꯨꯍꯝꯃꯗ ꯐꯤꯔꯣꯖ ꯈꯥꯟ, ꯍꯪꯒꯨꯜ ꯉꯥꯈꯥꯄꯥꯠꯇꯒꯤꯅꯤ꯫ ꯑꯉꯥꯡ ꯑꯁꯤꯒꯤ ꯆꯍꯤ ꯆꯥꯎꯔꯥꯛꯅ 9 ꯁꯨꯖꯔꯦ꯫ ꯑꯉꯥꯡ ꯑꯁꯤ ꯗꯥꯔꯨꯜ ꯍꯨꯐꯥꯖꯇ 2024ꯗ ꯂꯥꯛꯈꯤꯕꯅꯤ꯫ 2024ꯗ ꯅꯥꯖꯔꯥ ꯇꯝꯂꯕ ꯃꯇꯨꯡꯗ ꯑꯩꯍꯥꯛꯀꯤ ꯏꯅꯥꯛꯇ ꯍꯤꯐꯖꯀꯤꯗꯃꯛꯇ ꯀꯥꯔꯛꯈꯤꯕꯅꯤ꯫ ꯃꯍꯥꯛ ꯑꯁꯤ ꯍꯤꯐꯖꯀꯤꯗꯃꯛꯇ ꯀꯥꯔꯛꯈꯤꯕ ꯃꯇꯝꯗ ꯃꯍꯥꯛꯀꯤ ꯀꯋꯥꯏꯗ ꯑꯃꯁꯨꯡ ꯅꯥꯖꯔꯥ ꯈꯔ ꯀꯆꯥ ꯑꯣꯏꯔꯝꯕꯗꯒꯤ ꯑꯩꯍꯥꯛꯅ ꯅꯥꯖꯔꯥ ꯑꯃꯁꯨꯡ ꯀꯋꯥꯏꯗ ꯑꯁꯤ ꯄꯛꯀꯥ ꯑꯣꯏꯍꯜꯂꯕ ꯃꯇꯨꯡꯗ ꯑꯉꯥꯡ ꯑꯁꯤ 2024ꯒꯤ ꯔꯝꯖꯥꯟ ꯃꯨꯕꯥꯔꯛ ꯍꯧꯗ꯭ꯔꯤꯉꯩꯒꯤ ꯊꯥ, ꯇꯀꯔꯤꯕꯟ ꯆꯥꯎꯔꯥꯛꯅ ꯊꯥ ꯑꯃꯃꯨꯛ ꯋꯥꯠꯂꯤꯉꯩꯗꯒꯤ ꯍꯤꯐꯖ ꯂꯣꯟꯕ ꯍꯧꯍꯟꯕꯅꯤ꯫ ꯃꯇꯝ ꯑꯗꯨꯗꯒꯤ ꯂꯧꯗꯨꯅ ꯍꯧꯖꯤꯛ ꯐꯥꯎꯕꯗ ꯑꯜꯍꯝꯗꯨꯂꯤꯜꯂꯥꯍ ꯌꯥꯝꯅ ꯐꯖꯕ ꯃꯑꯣꯡꯗ ꯍꯥꯏꯕ ꯏꯟꯕꯒ ꯂꯣꯏꯅꯅ ꯋꯥꯐꯝ ꯈꯨꯗꯤꯡꯃꯛ ꯕꯟꯗꯥꯒꯤ ꯃꯍꯥꯛꯅ ꯉꯥꯛꯅ ꯏꯜꯂꯒ ꯆꯠꯂꯒ ꯑꯉꯥꯡ ꯑꯁꯤ ꯍꯣꯠꯅꯔꯛꯈꯤ꯫ ꯑꯗꯨꯒꯤ ꯃꯇꯨꯡ ꯏꯟꯅ ꯑꯜꯂꯥꯍꯅ ꯃꯍꯥꯛ ꯑꯁꯤ ꯀꯥꯃꯌꯥꯕ ꯑꯣꯏꯍꯟꯕꯅꯤ ꯑꯃꯁꯨꯡ ꯑꯜꯂꯥꯍꯅ ꯃꯍꯥꯛꯉꯣꯟꯗ ꯇꯣꯞ ꯇꯣꯞꯄ ꯒꯨꯜ ꯑꯃꯁꯨ ꯄꯤꯕꯤ꯫ ꯃꯍꯥꯛ ꯑꯁꯤ ꯅꯣꯡꯃꯒꯤ ꯅꯨꯡꯇꯤ ꯈꯨꯗꯤꯡꯒꯤ ꯁꯐꯥ ꯑꯍꯥꯟꯕꯗꯗꯤ ꯁꯐꯥ ꯑꯃ ꯑꯃꯃꯝ ꯇꯥꯍꯟꯕ ꯍꯧꯔꯝꯃꯤ꯫ ꯑꯗꯒꯤ ꯁꯨꯝ ꯁꯨꯝ ꯍꯩꯅꯕꯤ ꯍꯦꯕꯤꯠ ꯂꯩꯔꯛꯄꯗꯒꯤ ꯑꯜꯂꯥꯍꯒꯤ ꯍꯨꯀꯨꯝ ꯁꯐꯥ ꯑꯅꯤ, ꯑꯅꯤꯗꯒꯤ ꯑꯍꯨꯝ, ꯑꯍꯨꯝꯗꯒꯤ ꯃꯔꯤ, ꯃꯉꯥ, ꯇꯔꯨꯛ ꯁꯨꯃꯥꯏꯅ ꯍꯣꯠꯅꯍꯜꯂꯒ ꯂꯥꯛꯈꯤꯕꯅꯤ꯫ ꯑꯉꯥꯡ ꯑꯁꯤ ꯆꯥꯎꯔꯥꯛꯅ ꯆꯍꯤ 1ꯒ ꯊꯥ 1, ꯊꯥ 4ꯃꯨꯛꯀꯤ ꯆꯥꯡ ꯆꯪꯈꯤ꯫ ꯀꯔꯤꯒꯨꯝꯕ ꯑꯩꯈꯣꯏꯅ ꯐꯧꯈꯥꯏꯒꯤ ꯁꯨꯇꯤꯒꯤꯁꯤ ꯂꯧꯊꯣꯛꯈꯤꯕ ꯇꯥꯔꯒꯗꯤ ꯃꯍꯥꯛꯀꯤ ꯆꯪꯂꯤꯕ ꯃꯇꯝ ꯑꯁꯤ ꯆꯍꯤ 1ꯃꯨꯛꯇꯅꯤ ꯍꯥꯏꯅ ꯑꯩꯈꯣꯏꯅ ꯂꯧꯕ ꯌꯥꯏ꯫ ꯑꯜꯂꯥꯍ ꯁꯨꯕꯍꯥꯅꯍꯨ ꯋ ꯇꯥꯂꯥꯅ ꯗꯥꯔꯨꯜ ꯍꯨꯐꯥꯖꯀꯤꯗꯃꯛꯇ ꯑꯗꯨꯒꯨꯝꯂꯕ ꯑꯍꯥꯟꯕ ꯈ꯭ꯋꯥꯏꯗꯒꯤ ꯍꯦꯟꯅ ꯇꯦꯖꯤꯒꯤ ꯁꯥꯠꯇ ꯊꯨꯅ ꯂꯣꯏꯍꯟꯕ ꯍꯥꯐꯤꯖ ꯑꯗꯨ ꯑꯣꯏꯍꯟꯕꯤꯔꯦ꯫ ꯑꯜꯂꯥꯍ ꯁꯨꯕꯍꯥꯅꯍꯨ ꯋ ꯇꯥꯂꯥꯒꯤ ꯂꯥꯛ ꯂꯥꯛ ꯁꯨꯀ꯭ꯔꯤꯌꯥ ꯑꯃꯁꯨꯡ ꯑꯦꯍꯁꯥꯟꯅꯤ, ꯑꯆꯧꯕ ꯅꯤꯌꯥꯃꯠ ꯑꯃꯈꯛꯇꯅꯤ꯫ ꯍꯥꯏꯅꯤꯡꯉꯥꯏ ꯂꯩꯇꯅ ꯑꯩꯈꯣꯏ ꯈꯨꯗꯤꯡꯃꯛ, ꯑꯁꯥꯇꯤꯖꯥ ꯀꯦꯔꯥꯝ ꯈꯨꯗꯤꯡꯃꯛ ꯍꯔꯥꯎꯕ ꯐꯣꯡꯗꯣꯛꯆꯔꯤ꯫ ꯑꯜꯍꯝꯗꯨꯂꯤꯜꯂꯥꯍ, ꯑꯜꯂꯥꯍ ꯇꯥꯂꯥꯅ ꯅꯍꯥꯛꯀꯤ ꯃꯦꯍꯅꯠ ꯑꯃꯗꯤ ꯃꯗꯔꯁꯥꯒꯤ ꯖꯤꯝꯃꯦꯗꯥꯔ ꯈꯨꯗꯤꯡꯃꯛꯀꯤ ꯃꯦꯍꯅꯠ ꯀꯕꯨꯜ ꯇꯧꯕꯤꯁꯅꯨ꯫ ꯑꯃꯁꯨꯡ ꯑꯉꯥꯡ ꯑꯁꯤꯕꯨ ꯑꯜꯂꯥꯍ ꯇꯥꯂꯥꯅ ꯑꯥꯂꯤꯝ ꯕꯥꯑꯃꯜ, ꯍꯥꯐꯤꯖ ꯕꯥꯑꯃꯜ ꯑꯣꯏꯍꯟꯕꯤꯁꯅꯨ꯫ ꯑꯗꯨꯒ ꯑꯜ ꯍꯔꯃꯩꯟ ꯍꯖ ꯎꯝꯔꯥ ꯁꯔꯚꯤꯁ ꯑꯁꯤꯒꯤ ꯃꯥꯏꯀꯩꯗꯒꯤ ꯅꯨꯡꯉꯥꯏꯕ ꯄꯥꯎ ꯑꯁꯤ ꯇꯥꯔꯕ ꯃꯇꯨꯡꯗ, ꯑꯉꯥꯡ ꯑꯁꯤꯒꯤ ꯍꯟꯗꯛꯀꯤ ꯔꯝꯖꯥꯟ ꯐꯥꯎꯗ ꯆꯪꯒꯗꯕ ꯃꯥꯒꯤ ꯈꯔꯆꯥ ꯄꯨꯝꯅꯃꯛ ꯑꯜ ꯍꯔꯃꯩꯟ ꯍꯖ ꯎꯝꯔꯥ ꯁꯔꯚꯤꯁꯅ ꯁ꯭ꯄꯣꯟꯁꯔ ꯇꯧꯖꯔꯒꯦ꯫ ꯃꯁꯤꯒꯤ ꯑꯌꯥꯕ ꯃꯍꯥꯛꯀꯤ ꯎꯁꯇꯥꯗ ꯑꯃꯗꯤ ꯃꯗꯔꯁꯥꯒꯤ ꯖꯤꯝꯃꯦꯗꯥꯔꯁꯤꯡꯅ ꯄꯤꯕꯤꯔꯣ꯫ ꯑꯜꯍꯝꯗꯨꯂꯤꯜꯂꯥꯍ, ꯃꯗꯔꯁꯥꯒꯤ ꯖꯤꯝꯃꯦꯗꯥꯔ ꯑꯃꯁꯨꯡ ꯑꯁꯥꯇꯤꯖꯥ ꯀꯤꯔꯥꯝꯁꯤꯡꯒꯤ ꯃꯥꯏꯀꯩꯗ ꯏꯖꯥꯖꯠꯅꯤ꯫ ꯑꯜꯂꯥꯍ ꯑꯃꯁꯨꯡ ꯑꯜ ꯍꯔꯃꯩꯟ ꯁꯔꯤꯐꯩꯟꯕꯨꯁꯨ ꯑꯜꯂꯥꯍ ꯁꯨꯕꯍꯥꯅꯍꯨ ꯋ ꯇꯥꯂꯥꯅ ꯑꯍꯥꯟꯕꯗ ꯀꯕꯨꯜ ꯇꯧꯕꯤꯕ ꯑꯣꯏꯁꯅꯨ꯫ ꯑꯥꯃꯤꯟ꯫ ꯇꯧꯔꯤꯕ ꯊꯕꯛ ꯈꯨꯗꯤꯡꯃꯛꯇ ꯑꯜꯂꯥꯍꯅ ꯀꯥꯃꯌꯥꯕ ꯑꯃꯁꯨꯡ ꯇꯔꯛꯀꯤꯒꯤ ꯁꯥꯠꯇ ꯃꯐꯝ ꯈꯨꯗꯤꯡꯃꯛꯇ ꯃꯥꯏ ꯄꯥꯛꯍꯟꯕꯤꯕ ꯑꯣꯏꯁꯅꯨ꯫ ꯑꯗꯣ ꯃꯧꯂꯥꯅꯥ, ꯑꯉꯥꯡ ꯑꯁꯤꯗꯒꯤ ꯑꯇꯦꯟꯕ ꯑꯥꯌꯥꯠ ꯈꯔ ꯃꯌꯥꯝꯁꯨ ꯇꯥꯕ ꯄꯥꯝꯃꯝꯒꯅꯤ, ꯁꯣꯏꯗꯅ ꯁꯣꯜꯍꯟꯕꯤꯌꯨ꯫ ꯁꯣꯜꯂꯣ꯫ أعوذ بالله من الشيطان الرجيم. بسم الله الرحمن الرحيم. قل هو الله أحد، الله الصمد، لم يلد ولم يولد، ولم يكن له كفوا أحد. صدق الله العظيم. ꯃꯧꯂꯥꯅꯥ, ꯍꯧꯖꯤꯛ ꯐꯥꯎꯗ ꯃꯗꯔꯁꯥ ꯗꯥꯔꯨꯜ ꯍꯨꯐꯥꯖ ꯑꯁꯤꯗꯒꯤ ꯑꯉꯥꯡ ꯀꯌꯥꯃꯨꯛ ꯍꯤꯐꯖ ꯂꯣꯏꯈ꯭ꯔꯦ? ꯑꯗꯨꯒ ꯍꯧꯖꯤꯛ ꯍꯧꯖꯤꯛ ꯃꯗꯔꯁꯥꯗ ꯑꯉꯥꯡ ꯀꯌꯥꯝ ꯂꯩ, ꯕꯣꯔꯗꯤꯡꯗ ꯀꯌꯥꯝ ꯂꯩ, ꯑꯗꯒꯤ ꯃꯛꯇꯕ ꯑꯣꯏꯅ ꯀꯥꯔꯛꯄꯅ ꯑꯉꯥꯡ ꯀꯌꯥꯝꯅꯣ, ꯑꯗꯨꯒꯤ ꯍꯥꯏꯐꯦꯠ ꯆꯥꯎꯔꯥꯛꯄ ꯑꯝꯇꯪ ꯍꯥꯏꯕꯤꯌꯨꯗꯅ꯫ ꯆꯥꯎꯔꯥꯛꯅ ꯑꯩꯈꯣꯏꯒꯤ ꯃꯨꯐꯇꯤ ꯑꯕꯗꯨꯜ ꯕꯥꯔꯤ ꯁꯥꯍꯕꯅ ꯍꯥꯏꯕꯤꯒꯅꯤ꯫ ꯑꯜꯍꯝꯗꯨꯂꯤꯜꯂꯥꯍ, ꯑꯩꯈꯣꯏꯒꯤ ꯗꯥꯔꯨꯜ ꯍꯨꯐꯥꯖ ꯑꯁꯤ 2007ꯗꯒꯤ ꯑꯩꯈꯣꯏꯒꯤ ꯀꯥꯌꯝ ꯇꯧꯈꯤꯕꯅꯤ꯫ ꯑꯗꯣ 2007ꯗꯒꯤꯅ ꯍꯧꯖꯤꯛ ꯐꯥꯎꯁꯤꯗ ꯑꯜꯂꯥꯍꯒꯤ ꯐꯖꯜ ꯀꯔꯝꯗꯒꯤ ꯆꯥꯎꯔꯥꯛꯅ ꯃꯤ 700, 800ꯒꯤ ꯑꯔꯥꯎꯟꯗ ꯍꯥꯐꯤꯖꯁꯦ ꯃꯨꯀꯝꯃꯜ ꯑꯣꯏꯈ꯭ꯔꯦ, ꯃꯥꯁꯥ ꯑꯜꯂꯥꯍ꯫ ꯑꯗꯨꯒ ꯆꯍꯤ ꯆꯍꯤ ꯈꯨꯗꯤꯡꯒꯤ ꯍꯟꯗꯛ ꯆꯍꯤ ꯍꯧꯕꯗꯒꯤ ꯍꯧꯖꯤꯛ ꯐꯥꯎꯁꯤꯗ ꯂꯣꯏꯔꯤꯁꯦ ꯑꯉꯥꯡ ꯑꯍꯨꯝ ꯃꯔꯤꯃꯨꯛ ꯁꯨꯔꯦ꯫ ꯑꯜꯂꯥꯍꯒꯤ ꯐꯖꯜꯗꯒꯤ ꯑꯩꯈꯣꯏꯒꯤ ꯃꯗ꯭ꯔꯁꯥꯒꯤ ꯔꯦꯀꯣꯔꯠ ꯑꯃꯁꯨꯡ ꯔꯤꯄꯣꯔꯠꯇ ꯈ꯭ꯋꯥꯏꯒꯤ ꯃꯇꯝ ꯇꯦꯟꯅ ꯂꯣꯏꯕꯗ ꯍꯥꯏꯔꯤꯕ ꯑꯉꯥꯡ ꯑꯩꯈꯣꯏ ꯃꯧꯂꯥꯅꯥ ꯖꯤꯌꯥꯎꯜ ꯏꯁꯂꯥꯝ ꯁꯤꯒꯤꯗ ꯇꯝꯂꯤꯕ ꯍꯤꯐꯖ ꯕꯥꯗ ꯑꯥꯔꯤꯁ ꯅꯥꯝ꯫ ꯑꯁꯤꯒꯤꯁꯤꯅ ꯑꯣꯏꯈꯤ꯫ ꯑꯗꯨꯒ ꯍꯧꯖꯤꯛ ꯑꯩꯈꯣꯏꯒꯤ ꯃꯗꯔꯁꯥꯗ ꯂꯩꯔꯤꯕ ꯇꯂꯕꯥꯁꯤ 122 ꯗꯥꯈꯂꯥ ꯂꯧꯔꯒ ꯂꯩꯕꯅꯤ꯫ ꯑꯗꯨ ꯃꯤ ꯈꯔ ꯑꯩꯈꯣꯏ ꯃꯗꯔꯁꯥꯒꯤ ꯀꯥꯅꯨꯟ ꯖꯋꯥꯕꯤꯠꯀꯤ ꯃꯄꯥꯟꯗ ꯂꯩꯔꯝꯕꯗꯒꯤ ꯅꯠꯇ꯭ꯔꯒꯅ ꯑꯩꯈꯣꯏꯒꯤ ꯀꯩꯗꯧꯕꯗꯒꯤ ꯃꯗꯔꯁꯥꯒꯤ ꯀꯥꯅꯨꯟ ꯈꯤꯂꯥꯐ ꯇꯧꯔꯛꯄꯗꯒꯤ ꯃꯤ ꯈꯔ ꯑꯩꯈꯣꯏꯅ ꯏꯈ꯭ꯔꯥꯖ ꯇꯧꯖꯈ꯭ꯔꯦ꯫ ꯑꯗꯨꯒ ꯃꯛꯇꯕꯀꯤ ꯇꯂꯕꯥ ꯑꯃꯁꯨꯡ ꯃꯛꯇꯕꯀꯤ ꯇꯂꯕꯥ ꯈꯛꯀꯤ ꯇꯣꯉꯥꯟ ꯃꯤ 45ꯅꯤ, ꯑꯃꯁꯨꯡ ꯑꯩꯈꯣꯏꯒꯤ ꯃꯛꯇꯕꯀꯤ ꯁꯀꯜꯗ ꯑꯩꯈꯣꯏꯒꯤ ꯑꯦꯗꯥꯔꯥ ꯃꯆꯥ ꯑꯅꯤ ꯂꯩ꯫ ꯑꯗꯨꯗꯨꯅ ꯑꯩꯈꯣꯏꯒꯤ ꯃꯔꯣꯟꯖꯥ ꯏꯁꯂꯥꯝ ꯑꯩꯈꯣꯏꯒꯤ ꯃꯍꯜꯂꯥꯗ ꯑꯃꯅ ꯑꯩꯈꯣꯏꯒꯤ ꯃꯁꯖꯤꯗꯁꯤꯗ, ꯃꯗꯔꯁꯥꯒꯤ ꯃꯁꯖꯤꯗꯇ ꯇꯧꯕꯅꯤ꯫ ꯃꯥꯁꯥꯜꯂꯥ, ꯑꯩꯈꯣꯏ ꯃꯗꯔꯁꯥꯁꯤꯗ ꯌꯥꯝꯅ ꯍꯤꯐꯖꯒꯤ ꯃꯨꯀꯝꯃꯜ ꯇꯧꯔ ꯄꯔꯗ ꯑꯩꯈꯣꯏꯒꯤ ꯇꯥꯂꯤꯝ ꯑꯃꯁꯨꯡ ꯇꯔꯕꯤꯌꯠꯀꯤ ꯁꯥꯠꯇ ꯌꯥꯝꯅ ꯃꯑꯣꯡ ꯃꯔꯤꯟ ꯇꯥꯅ ꯑꯩꯈꯣꯏ ꯇꯥꯂꯤꯝ ꯄꯤꯖꯔꯤ ꯑꯃꯁꯨꯡ ꯇꯗ꯭ꯔꯤꯁ ꯑꯃꯁꯨꯡ ꯇꯔꯕꯤꯌꯠꯁꯨ ꯌꯥꯎꯅ ꯌꯥꯎꯅ ꯑꯩꯈꯣꯏ ꯂꯣꯏꯅ ꯄꯤꯖꯔꯤ꯫ ꯑꯗꯨꯗꯨꯒ ꯑꯩꯈꯣꯏꯒꯤ ꯂꯩꯔꯤꯕ ꯇꯥꯕꯤꯔꯤꯕ ꯌꯦꯡꯕꯤꯔꯤꯕ ꯑꯩꯈꯣꯏ ꯚ꯭ꯌꯨꯋꯔꯁꯤꯡꯅ ꯑꯩꯈꯣꯏꯒꯤ ꯂꯩꯔꯤꯕ ꯃꯗꯥꯔꯤꯁꯁꯤꯡꯁꯤꯗ ꯑꯩꯈꯣꯏꯒꯤ ꯑꯋꯥꯠ ꯑꯄꯥ ꯃꯌꯥꯝꯁꯤꯡꯁꯤ ꯑꯩꯈꯣꯏ ꯌꯦꯡꯁꯤꯟꯕꯤꯕ ꯇꯥꯔꯒꯗꯤ, ꯍꯥꯏꯔꯤꯕ ꯑꯉꯥꯡꯁꯤꯡꯅ ꯆꯍꯤ ꯑꯃꯗ ꯑꯩꯈꯣꯏꯅ ꯑꯦꯄ꯭ꯔꯣꯛꯁꯤꯃꯦꯠꯂꯤ ꯑꯩꯈꯣꯏꯅ ꯃꯁꯖꯤꯗ ꯃꯗꯔꯁꯥꯗ ꯃꯥꯒꯤ ꯔꯤꯄꯣꯔꯠ ꯌꯦꯡꯕ ꯃꯇꯝꯗ, ꯑꯩꯈꯣꯏ ꯇꯥꯂꯤꯃꯥꯠꯇ ꯑꯩꯈꯣꯏ ꯑꯣꯐꯤꯁꯇꯒꯤ ꯌꯦꯡꯕ ꯃꯇꯝꯗ, ꯃꯍꯥꯛꯅ ꯍꯧꯈꯤꯕ ꯇꯥꯂꯤꯝ, ꯍꯥꯏꯗꯤ ꯍꯤꯐꯖ ꯂꯣꯟꯕ ꯍꯧꯈꯤꯕꯁꯤ ꯑꯔꯥꯎꯟ ꯆꯍꯤ ꯐꯥꯗꯕ ꯊꯥ 11 ꯃꯨꯛꯀꯤ ꯑꯔꯥꯎꯟꯗ ꯑꯣꯏꯈꯤ꯫ ꯀꯩꯅꯣ ꯍꯥꯏꯕ ꯃꯇꯝꯗ ꯐꯧꯈꯥꯏꯕ ꯑꯃꯁꯨꯡ ꯆꯨꯇꯤ, ꯑꯗꯨꯗꯒꯤ ꯕꯀ꯭ꯔꯥ ꯏꯗꯀꯤ ꯖꯜꯁꯥꯒꯤ, ꯀꯔꯤꯒꯤ ꯁ꯭ꯇꯥꯐ ꯃꯤꯇꯤꯡꯒꯤ ꯑꯃꯁꯨꯡ ꯂꯩꯔꯤꯕ ꯒꯥꯔꯖꯤꯌꯟ ꯃꯤꯇꯤꯡꯒꯤ ꯄꯨꯂꯞꯁꯦ ꯈꯥꯏꯗꯣꯛꯈꯤ ꯃꯇꯝꯗ ꯃꯍꯥꯛꯅ ꯀ꯭ꯂꯥꯁꯇ ꯑꯦꯇꯦꯟ ꯇꯧꯔꯒ ꯍꯤꯐꯖ ꯂꯣꯜꯂꯤꯕ ꯃꯥꯒꯤ ꯗꯨꯔꯦꯁꯟ, ꯃꯥꯒꯤ ꯃꯇꯝꯁꯤ, ꯁꯤꯒꯤꯁꯤ ꯊꯥ 11 ꯃꯨꯛꯀꯤ ꯑꯔꯥꯎꯟꯗ ꯑꯣꯏꯖꯩ꯫ ꯑꯗꯨꯗꯨꯅ ꯑꯩꯈꯣꯏ ꯂꯩꯔꯤꯕ ꯄ꯭ꯔꯖꯥꯁꯤꯡꯅ ꯑꯃꯁꯨꯡ ꯂꯩꯔꯤꯕ ꯑꯩꯈꯣꯏ ꯃꯨꯁꯜꯃꯥꯟ ꯚꯥꯏꯁꯤꯡꯅ ꯃꯗꯔꯁꯥꯁꯤꯡꯁꯤꯒꯤ ꯉꯝꯃꯤ ꯃꯇꯦꯡ ꯄꯥꯡꯁꯜꯂꯒ ꯑꯩꯈꯣꯏꯒꯤ ꯎꯁꯇꯥꯗꯁꯤꯡꯁꯤ ꯑꯃꯁꯨꯡ ꯇꯂꯕꯥꯁꯤꯡꯁꯤ ꯁꯨꯇꯤ ꯂꯧꯍꯟꯗꯕꯤꯗ, ꯑꯃ ꯇꯧꯍꯟꯗꯕꯤꯗ, ꯐꯧꯈꯥꯏꯒꯤ ꯑꯃ ꯆꯠꯍꯟꯗꯕꯤꯗ ꯃꯌꯥꯝꯁꯤꯡ ꯃꯇꯦꯡ ꯄꯥꯡꯁꯤꯟꯕ ꯇꯥꯔꯒꯗꯤ ꯍꯥꯏꯔꯤꯕ ꯑꯉꯥꯡꯁꯤꯒꯨꯝꯕꯅ ꯃꯁꯤꯡ ꯀꯌꯥ ꯄꯨꯊꯣꯛꯄ ꯏꯟꯁꯥꯜꯂꯥ ꯑꯩꯈꯣꯏ ꯗꯥꯔꯨꯜ ꯍꯨꯐꯥꯖꯅ ꯉꯝꯒꯅꯤ ꯑꯃꯁꯨꯡ ꯃꯗꯔꯁꯥ ꯈꯨꯗꯤꯡꯃꯛꯅ ꯉꯝꯒꯅꯤ ꯍꯥꯏꯕꯁꯤ ꯊꯥꯖꯕꯁꯤ ꯂꯩꯖꯩ꯫ ꯑꯃꯁꯨꯡ ꯍꯖ ꯎꯝꯔꯥ ꯑꯩꯈꯣꯏꯒꯤ ꯂꯩꯔꯤꯕ ꯍꯔꯃꯦꯟ ꯁꯔꯤꯐꯦꯟ ꯑꯩꯈꯣꯏ ꯍꯖ ꯎꯝꯔꯥꯒꯤ ꯁꯥꯔꯚꯤꯁꯅ ꯑꯩꯈꯣꯏ ꯉꯁꯤꯒꯤ ꯃꯣꯀꯥꯁꯤ ꯂꯥꯛꯄꯤꯔꯒ ꯑꯩꯈꯣꯏ ꯃꯗꯔꯁꯥꯗ ꯑꯁꯨꯛ ꯌꯥꯝꯅ ꯆꯥꯎꯕ ꯑꯩꯈꯣꯏꯒꯤ ꯑꯆꯧꯕ ꯈꯨꯗꯣꯜ ꯑꯃ ꯑꯉꯥꯡꯁꯤꯒꯤ ꯑꯃꯁꯨꯡ ꯃꯗꯔꯁꯥꯒꯤ ꯑꯋꯥꯠ ꯑꯄꯥ ꯌꯦꯡꯁꯤꯟꯕꯤꯕꯒꯤꯗꯃꯛꯇ ꯑꯩꯈꯣꯏꯒꯤ ꯂꯩꯔꯤꯕ ꯂꯥꯛꯄꯤꯔꯤꯕ ꯃꯌꯥꯝꯕꯨꯁꯨ ꯑꯩꯈꯣꯏꯅ ꯍꯥꯏꯅꯤꯡꯉꯥꯏ ꯂꯩꯇꯅ ꯃꯗꯔꯁꯥꯒꯤ ꯃꯥꯏꯀꯩꯗꯒꯤ ꯁꯨꯀ꯭ꯔꯤꯌꯥ ꯑꯗꯥ ꯇꯧꯖꯔꯤ꯫ ꯑꯃꯁꯨꯡ ꯂꯩꯔꯤꯕ ꯃꯌꯥꯝ, ꯌꯦꯡꯕꯤꯔꯤꯕ ꯃꯌꯥꯝ ꯄꯨꯝꯅꯃꯛꯅꯁꯨ ꯍꯖ ꯎꯝꯔꯥꯒꯤ ꯂꯩꯔꯤꯕ ꯁꯥꯔꯚꯤꯁ ꯑꯁꯤꯕꯨꯁꯨ ꯗꯨꯋꯥ ꯇꯧꯕꯤꯌꯨ ꯍꯥꯏꯔꯒ ꯁꯄꯣꯔꯠ ꯇꯧꯕꯤꯌꯨ, ꯑꯃꯁꯨꯡ ꯂꯩꯔꯤꯕ ꯍꯖ ꯆꯠꯅꯤꯡꯕ ꯑꯃꯁꯨꯡ ꯎꯝꯔꯥ ꯆꯠꯅꯤꯡꯕ ꯃꯌꯥꯝꯁꯤꯡꯅꯁꯨ ꯑꯩꯈꯣꯏꯒꯤ ꯂꯩꯔꯤꯕ ꯍꯧꯖꯤꯛꯀꯤ ꯊꯥꯒꯠꯂꯛꯏꯕ ꯆꯦꯅꯦꯜ ꯑꯃꯁꯨꯡ ꯂꯩꯔꯤꯁꯤ ꯁꯕꯁꯀ꯭ꯔꯥꯏꯕ ꯇꯧꯕꯤꯔꯒ ꯃꯈꯣꯏꯉꯣꯟꯗ ꯐꯣꯂꯣ ꯇꯧꯔꯒ ꯑꯃꯃꯝ ꯇꯧꯔꯒ ꯀꯟꯇꯦꯛ ꯇꯧꯔꯒ ꯍꯖ ꯑꯃꯁꯨꯡ ꯎꯝꯔꯥ ꯆꯠꯅꯤꯡꯕ ꯃꯤꯁꯤꯡꯅ ꯀꯟꯇꯦꯛ ꯇꯧꯕꯤꯌꯨ ꯍꯥꯏꯕꯁꯤ ꯑꯩꯈꯣꯏ ꯃꯗꯔꯁꯥ ꯃꯥꯏꯀꯩꯗꯒꯤ ꯑꯩꯈꯣꯏ ꯂꯥꯛꯏꯕ ꯍꯖꯔꯥꯠꯁꯤꯡꯗꯁꯨ ꯑꯩꯈꯣꯏ ꯅꯤꯡꯁꯤꯡꯖꯔꯤ꯫ ꯑꯗꯣ ꯑꯔꯣꯏꯕꯗ ꯃꯧꯂꯥꯅꯥ ꯁꯥꯍꯕꯇ ꯑꯩꯅ ꯗꯔꯈꯥꯁ ꯑꯝꯇꯪ ꯇꯧꯅꯤꯡꯉꯤ꯫ ꯃꯧꯂꯥꯅꯥꯁꯨ ꯈꯪꯕꯤꯔꯝꯒꯅꯤ, ꯍꯧꯈꯤꯕ ꯔꯃꯖꯥꯟꯒꯤ ꯃꯇꯨꯡꯗ ꯑꯣꯜ ꯃꯅꯤꯄꯨꯔꯒꯤ ꯑꯣꯏꯕ ꯃꯨꯁꯥꯕꯀꯇꯨꯜ ꯀꯨꯔꯥꯟ ꯑꯃ ꯑꯍꯥꯟꯕ ꯑꯣꯏꯅ ꯑꯜ ꯍꯔꯃꯩꯟ ꯍꯖ ꯎꯝꯔꯥ ꯁꯔꯚꯤꯁꯅ ꯁ꯭ꯄꯣꯟꯁꯔ ꯇꯧꯔꯒ ꯄꯥꯡꯊꯣꯛꯈꯤꯕꯅꯤ꯫ ꯍꯥꯏꯔꯤꯕ ꯃꯨꯁꯥꯕꯀꯥ ꯑꯗꯨꯗ ꯈ꯭ꯋꯥꯏꯗꯒꯤ ꯍꯦꯟꯅ ꯃꯥꯔꯛ ꯋꯥꯡꯕ ꯑꯉꯥꯡ ꯑꯃ, ꯃꯍꯥꯛ ꯎꯝꯔꯥ ꯆꯠꯂꯨꯔꯦ꯫ ꯃꯃꯥꯡꯒꯤ ꯖꯨꯟꯒꯤ ꯊꯥꯗ ꯎꯝꯔꯥ ꯆꯠꯂꯨꯔꯒ ꯃꯥ ꯍꯜꯂꯛꯈ꯭ꯔꯦ꯫ ꯑꯗꯣ ꯍꯟꯗꯛꯁꯨ ꯍꯥꯏꯔꯤꯕ ꯃꯨꯁꯥꯕꯀꯥ ꯑꯁꯤ ꯏꯟꯁꯥꯜꯂꯥ ꯁꯨꯡꯁꯣꯏ ꯁꯣꯏꯗꯅ ꯄꯥꯡꯊꯣꯛꯀꯅꯤ꯫ ꯑꯗꯨꯅ ꯍꯥꯏꯔꯤꯕ ꯑꯉꯥꯡ, ꯃꯥꯡꯗ ꯂꯩꯕꯤꯔꯤꯕ ꯑꯉꯥꯡ ꯑꯃꯗꯤ ꯃꯧꯂꯥꯅꯥꯒꯤ ꯀ꯭ꯂꯥꯁꯇ ꯇꯝꯕꯤꯔꯤꯕ ꯑꯉꯥꯡ ꯈꯨꯗꯤꯡꯃꯛ, ꯃꯗꯔꯁꯥꯗ ꯂꯩꯔꯤꯕ ꯈꯨꯗꯤꯡꯃꯛ ꯁꯨꯃꯥꯏꯅ ꯑꯜ ꯍꯔꯃꯩꯟ ꯍꯖ ꯎꯝꯔꯥ ꯁꯔꯚꯤꯁꯀꯤ ꯃꯥꯏꯀꯩꯗꯒꯤ ꯑꯆꯧꯕ ꯈꯨꯗꯣꯡꯆꯥꯕ ꯑꯃ ꯂꯩ꯫ ꯑꯗꯨꯅ ꯍꯦꯟꯅ ꯍꯣꯠꯅꯕꯒꯤ ꯃꯧꯀꯥꯗꯨ ꯃꯈꯣꯏꯗ ꯈꯔ ꯁꯤꯟꯕꯤꯌꯨ꯫ ꯑꯗꯨꯒ ꯑꯉꯥꯡꯁꯤꯡꯗ ꯀꯨꯔꯥꯟꯒꯤ ꯃꯇꯥꯡꯗ ꯌꯥꯝꯅ ꯑꯄꯥꯝꯕ ꯄꯣꯛꯅꯉꯥꯏꯒꯤ, ꯀꯨꯔꯥꯟ ꯍꯣꯠꯅꯅꯤꯡꯕꯒꯤ, ꯀꯨꯔꯥꯟ ꯌꯥꯗ ꯂꯩꯅꯕꯒꯤ ꯃꯑꯣꯡꯗ ꯁꯤꯟꯕꯤꯌꯨ, ꯇꯥꯛꯄꯤꯌꯨ ꯍꯥꯏꯕ ꯗꯔꯈꯥꯁ ꯑꯁꯤ ꯇꯧꯖꯔꯤ꯫ ꯑꯜꯍꯝꯗꯨꯂꯤꯜꯂꯥꯍ, ꯏꯟꯁꯥꯜꯂꯥꯍ, ꯑꯜ ꯍꯔꯃꯩꯟ ꯁꯔꯤꯐꯩꯟꯅ ꯃꯨꯁꯥꯕꯀꯇꯨꯜ ꯀꯨꯔꯥꯟ ꯇꯧꯔꯛꯄ ꯃꯇꯝꯗ ꯃꯗꯔꯁꯥ ꯗꯥꯔꯨꯜ ꯍꯨꯐꯥꯖꯀꯤ ꯃꯥꯏꯀꯩꯗꯒꯤꯁꯨ ꯃꯗꯔꯁꯥ ꯗꯥꯔꯨꯜ ꯍꯨꯐꯥꯖꯇ ꯇꯝꯂꯤꯕ ꯑꯉꯥꯡ ꯈꯨꯗꯤꯡꯃꯛꯄꯨꯁꯨ ꯌꯥꯎꯍꯟꯅꯤꯡꯉꯥꯏ ꯍꯣꯠꯅꯒꯗꯒꯅꯤ꯫ ꯏꯟꯁꯥꯜꯂꯥꯍ, ꯁꯨꯡꯁꯣꯏꯃꯛ ꯁꯣꯏꯗꯅ ꯍꯥꯏꯔꯤꯕ ꯑꯉꯥꯡ ꯑꯁꯤ ꯌꯥꯎꯍꯟꯅꯤꯡꯉꯥꯏꯒꯤꯗꯃꯛꯇ ꯏꯟꯁꯥꯜꯂꯥꯍ ꯇꯌꯥꯔꯅꯤ꯫ ꯑꯜꯍꯝꯗꯨꯂꯤꯜꯂꯥꯍ꯫ ꯑꯜꯂꯥꯍ ꯇꯥꯂꯥꯅ ꯑꯗꯣꯝ ꯈ꯭ꯋꯥꯏꯒꯤ ꯃꯦꯍꯅꯠ ꯀꯕꯨꯜ ꯇꯧꯕꯤꯕ ꯑꯣꯏꯁꯅꯨ꯫ ꯑꯥꯃꯤꯟ꯫